ꯏꯕꯨꯡꯗ ꯈꯨꯃꯟ ꯂꯩꯃ ꯂꯝꯖꯥꯎ ꯃꯥꯂꯪ ꯁꯛꯇꯝ ꯂꯥꯡ ꯍꯨꯝꯗꯨꯅ ꯄꯨꯔꯛꯄ ꯅꯣꯡꯂꯩꯅ ꯅꯥꯔꯛ ꯇꯍꯧꯕꯤ ꯅꯣꯡꯕꯥꯜ ꯂꯩ ꯎꯄꯥꯜꯗ ꯇꯥꯡꯕꯤ ꯃꯦꯂꯩꯅ ꯀꯤꯟꯗꯨꯅ ꯂꯦꯝꯅ ꯃꯥꯡꯕꯗꯤ ꯃꯥꯂꯪꯕ ꯃꯥꯒꯤ ꯃꯔꯥꯜꯂ ꯃꯦꯂꯩ ꯑꯩꯒꯤ ꯂꯥꯏꯕꯛꯂ ꯃꯥꯂꯌꯥ ꯅꯨꯡꯁꯤꯠ ꯅꯥꯃꯤꯕꯅ ꯍꯨꯝꯗꯨꯅ ꯄꯣꯛꯈꯤꯕ ꯑꯍꯤꯡ ꯑꯃꯒꯤ ꯋꯥꯔꯤꯅ ꯋꯥꯔꯦꯡ ꯃꯇꯦꯛ ꯑꯣꯏꯔꯕꯁꯨ ꯊꯃꯣꯏꯗ ꯐꯥꯎꯈꯤꯕ ꯆꯩꯅꯥꯗꯤ ꯃꯔꯚꯨꯃꯤ ꯂꯤꯁꯤꯡꯒꯤ ꯃꯩꯁꯥꯅꯤ ꯍꯧꯈꯤ ꯑꯍꯤꯡꯗꯣ ꯍꯥꯃꯨ ꯍꯥꯃꯨ ꯑꯃꯦꯡꯕ ꯊꯥꯕꯜ ꯁꯛꯂꯣꯟ ꯂꯥꯡꯗꯨꯅ ꯊꯣꯔꯛꯂꯦ ꯀꯧꯔꯧ ꯅꯍꯥ ꯑꯍꯦꯟꯕ ꯌꯦꯟꯗꯥꯅꯗꯤ ꯑꯉꯟꯕ ꯏꯅꯨꯡꯅ ꯉꯥꯟꯐꯨꯡ ꯇꯧꯔꯛꯄꯗ ꯌꯥꯍꯤꯞꯅ ꯃꯤꯔꯥꯏꯕꯤꯔꯕ ꯃꯤꯠꯁꯅꯥ ꯀꯌꯥ ꯄꯥꯡꯂꯛꯇꯨꯅ ꯁꯪꯁꯥꯔꯒꯤ ꯆꯤꯗꯥꯏ ꯈꯨꯗꯤꯡ ꯆꯪꯁꯤꯟ ꯃꯤꯇꯥꯅꯕ ꯍꯧꯔꯛꯂꯦ ꯄꯨꯈ꯭ꯔꯤ ꯃꯄꯥꯜꯒꯤ ꯂꯩꯍꯥꯎ ꯃꯈꯣꯡꯗ ꯍꯧꯔꯝꯕ ꯇꯤꯡꯊꯧꯗꯣ ꯌꯦꯟꯗꯥ ꯉꯟꯅ ꯐꯣꯏꯗꯣꯛꯂꯨꯔꯦ ꯆꯝꯂꯧ ꯌꯦꯟꯁꯥꯡ ꯍꯦꯛꯅꯕ ꯃꯅꯥꯏ ꯃꯁꯤꯟꯅ ꯌꯣꯝꯂꯕꯁꯨ ꯃꯥꯒꯤ ꯑꯅꯤꯡꯕꯅ ꯂꯝꯖꯤꯡꯗꯨꯅ ꯆꯥꯎꯔꯕ ꯏꯪꯈꯣꯜꯗ ꯀꯣꯏꯊꯣꯛꯂꯨꯏ ꯈ꯭ꯋꯥꯡꯗ ꯊꯨꯝꯃꯣꯛ ꯌꯦꯞꯂꯒ ꯃꯍꯧꯁꯥ ꯑꯉꯟꯕ ꯑꯌꯨꯛꯇ ꯌꯦꯟꯗꯦꯝ ꯃꯀꯥ ꯃꯟꯗꯨꯅ ꯅꯥꯀꯨꯞꯄꯤ ꯈꯨꯕꯣꯝ ꯐꯣꯏꯗꯨꯅ ꯏꯁꯩ ꯑꯃ ꯉꯪꯂꯒ ꯑꯌꯨꯛꯀꯤ ꯅꯨꯡꯉꯥꯏꯕ ꯂꯧꯁꯕ ꯅꯨꯡꯇꯤ ꯅꯨꯃꯤꯠꯀꯤ ꯃꯆꯠꯇꯣ ꯉꯁꯤꯁꯨ ꯑꯗꯨꯝ ꯃꯆꯠꯂꯤ ꯐꯣꯏꯔꯛꯄ ꯅꯥꯀꯨꯞꯄꯤ ꯈꯨꯕꯥꯝ ꯑꯗꯣ ꯂꯨꯛꯃꯥꯏ ꯊꯨꯝꯃꯣꯛꯇ ꯍꯥꯞꯂꯒ ꯆꯥꯛꯁꯪ ꯇꯝꯅ ꯆꯪꯉꯛꯂꯦ ꯌꯥꯍꯧ ꯉꯟꯕꯤ ꯊꯧꯒꯜꯂꯣꯏꯁꯤꯡꯅ ꯑꯌꯨꯛꯀꯤ ꯃꯊꯧ ꯆꯦꯟꯅꯔꯤꯕꯗꯣ ꯉꯥꯏꯍꯥꯛ ꯌꯦꯡꯂꯝꯃꯤ ꯑꯗꯨꯒ ꯂꯨꯛꯃꯥꯏ ꯄꯣꯂꯥꯡ ꯑꯗꯣ ꯐꯩꯔꯥ ꯑꯃꯗ ꯏꯔꯦꯟꯖꯅ ꯊꯝꯂꯝꯂꯒ ꯏꯇꯞ ꯇꯞꯅ ꯍꯪꯉꯤ ꯃꯆꯦ ꯃꯥꯟꯕꯤ ꯊꯧꯒꯜ ꯅꯨꯄꯤꯗꯨꯗ ꯏꯆꯦꯕꯦꯝꯃ ꯈꯨꯃꯟ ꯏꯕꯨꯡꯉꯣꯒꯤ ꯑꯌꯨꯛꯀꯤ ꯊꯛꯅ ꯆꯥꯅꯕꯗꯣ ꯅꯅꯥꯏ ꯄꯤꯖꯔꯨꯒꯦ ꯍꯥꯏꯕꯕꯨ ꯁꯤꯟꯕ ꯂꯥꯡꯕ ꯂꯣꯏꯕꯤꯔꯕ꯭ꯔꯥ ꯃꯆꯦ ꯃꯥꯟꯕꯤ ꯅꯨꯄꯤꯗꯨꯁꯨ ꯏꯇꯞ ꯇꯞꯅ ꯈꯨꯝꯂꯛꯏ ꯂꯣꯏꯁꯤꯜꯂꯛꯂꯦ ꯏꯕꯦꯝꯃ ꯑꯗꯨꯕꯨ ꯈꯨꯃꯟ ꯄꯣꯛꯄꯤ ꯑꯕꯣꯛꯅ ꯏꯕꯦꯝꯃ ꯆꯪꯉꯛꯂꯕꯗꯤ ꯏꯪꯈꯣꯜ ꯆꯪꯂꯨꯔꯕꯗꯤ ꯑꯃꯨꯛ ꯍꯟꯅꯒ ꯆꯥꯏꯊꯍꯜꯂꯒ ꯆꯥꯛꯈꯨꯝ ꯆꯪꯍꯜꯂꯨ ꯇꯥꯛꯄꯤꯔꯝꯃꯤꯗꯣ ꯌꯥꯔꯕꯗꯤ ꯏꯕꯦꯝꯃꯅ ꯆꯥꯏꯊꯕ ꯂꯣꯏꯔꯛꯄꯗ ꯅꯅꯥꯏꯁꯤꯡ ꯁꯦꯝ ꯁꯥꯕ ꯂꯣꯏꯖꯔꯝꯂꯒꯦ ꯏꯔꯨ ꯁꯤꯠ ꯅꯥꯟꯅ ꯂꯨꯖꯗꯨꯅ ꯏꯪꯈꯣꯜ ꯆꯪꯖꯔꯨꯕꯅꯤ ꯑꯗꯨꯕꯨ ꯑꯃꯨꯛꯁꯨ ꯂꯨꯖꯕ ꯇꯥꯔꯤ ꯃꯥꯁꯨ ꯍꯦꯟꯅ ꯆꯪꯁꯤꯜꯂꯝꯗꯅ ꯂꯥꯛꯂꯦ ꯀꯥꯁꯤꯡꯗꯣ ꯐꯥꯎꯗꯨꯅ ꯂꯥꯛꯄꯗ ꯅꯤꯡꯁꯤꯡꯂꯛꯏ ꯃꯍꯥꯛ ꯃꯄꯨꯔꯣꯏꯕꯅ ꯁꯦꯠꯀꯗꯕ ꯃꯐꯤ ꯃꯔꯣꯜ ꯁꯤꯟꯗꯣꯛꯇꯨꯅ ꯊꯝꯂꯝꯗ꯭ꯔꯤ ꯍꯥꯏꯕ ꯃꯇꯧꯗꯨꯗ ꯏꯕꯦꯝꯃ ꯁꯅꯥ ꯈꯣꯡꯖꯜ ꯌꯥꯡꯈꯠꯇꯨꯅ ꯆꯤꯝꯕꯥꯜꯗ ꯇꯞꯅ ꯁꯣꯜꯂꯤ ꯂꯣꯏꯔꯦꯗꯅ ꯑꯩꯗꯤ ꯑꯍꯤꯡꯃꯩ ꯅꯝꯒꯦ ꯈꯟꯅ ꯋꯥꯃꯟꯗꯨꯅ ꯇꯨꯝꯊꯣꯛꯂꯦ ꯀꯥꯡꯖꯩꯒꯤ ꯂꯥꯡꯕꯗꯤ ꯍꯧꯅꯔꯛꯂꯅꯤ ꯑꯔꯦꯡꯕꯗ ꯃꯇꯝ ꯁꯣꯏꯅꯕ ꯇꯥꯔꯦ ꯋꯥꯖꯅ ꯄ꯭ꯔꯄꯞ ꯂꯥꯛꯏ ꯅꯨꯡꯁꯤꯕ ꯃꯁꯛ ꯈꯪꯗꯅ ꯃꯅꯥꯛꯇ ꯂꯥꯛꯂꯕꯁꯨ ꯋꯥꯖꯕꯅꯤ ꯃꯄꯨꯔꯣꯏꯕꯒꯤ ꯎꯍꯩꯗꯕ ꯇꯥꯍꯩꯗꯕ ꯀꯌꯥ ꯌꯨꯝ ꯑꯗꯨꯗ ꯇꯥꯔꯕꯁꯨ ꯂꯣꯏꯅꯕꯤ ꯑꯃꯒꯤ ꯁꯥꯖꯠꯇꯨꯃꯗꯤ ꯊꯃꯣꯏ ꯁꯦꯡꯅ ꯆꯠꯆꯕꯅꯤ ꯃꯁꯤꯒ ꯂꯣꯏꯅꯅ ꯈꯣꯡꯂꯩ ꯊꯨꯅ ꯃꯈꯣꯏꯒꯤ ꯀꯥ ꯇꯝꯅ ꯂꯥꯛꯂꯦ ꯐꯤꯔꯣꯜ ꯊꯝꯐꯝ ꯀꯥ ꯑꯗꯨꯗ ꯄ꯭ꯔꯄꯞ ꯆꯪꯁꯤꯟꯗꯨꯅ ꯁꯦꯠꯀꯗꯕ ꯐꯤꯔꯣꯜ ꯈꯟꯗꯣꯛꯂꯒ ꯁꯨꯞꯅ ꯀꯣꯟꯗꯨꯅ ꯄꯨꯊꯣꯔꯛꯂꯦ ꯑꯗꯨꯕꯨ ꯁꯅꯥ ꯏꯕꯦꯝꯃ ꯈꯣꯡꯊꯥꯡ ꯆꯞꯂꯤꯄꯤ ꯃꯗꯨꯗꯤ ꯊꯪꯅꯕ ꯀꯥꯗꯒꯤ ꯅꯣꯛ ꯈꯦꯗꯨꯅ ꯁꯥꯟꯅꯔꯤꯕ ꯋꯥꯔꯤꯗꯣ ꯇꯥꯁꯤꯜꯂꯔꯣꯏ ꯈꯟꯅ ꯇꯥꯗꯕ ꯉꯝꯗꯦ ꯍꯥꯏꯅ ꯃꯤꯠꯌꯦꯡꯅꯁꯨ ꯌꯦꯡꯅꯤꯡꯂꯛꯏ ꯃꯇꯧ ꯑꯗꯣ ꯀꯔꯝ ꯇꯧꯔꯝꯒꯗꯕꯅꯣ ꯈꯟꯅ ꯋꯥꯈꯜ ꯑꯗꯨꯅ ꯂꯝꯖꯤꯡꯗꯨꯅ ꯊꯣꯡꯖꯤꯟ ꯃꯔꯨꯝ ꯂꯩꯁꯤꯟꯗꯨꯅ ꯐꯂꯞ ꯆꯦꯞꯊꯖꯗꯨꯅ ꯌꯦꯡꯂꯨꯏ ꯑꯗꯨꯕꯨ ꯄꯥꯏꯃ ꯅꯤꯛꯅ ꯁ꯭ꯋꯥꯏ ꯂꯥꯎꯈꯤ ꯃꯥꯏ ꯑꯣꯟꯁꯤꯟꯅꯗꯨꯅ ꯋꯥꯔꯤ ꯁꯥꯟꯅꯔꯤꯕ ꯑꯅꯤꯒꯤ ꯃꯇꯧ ꯎꯔꯒ ꯏꯅꯐꯤꯁꯤꯃ ꯏꯟꯕꯤꯌꯣ ꯀꯥꯡꯖꯩꯒꯤ ꯐꯤꯖꯣꯜ ꯁꯦꯠꯂꯕꯁꯨ ꯅꯍꯥꯛꯁꯤ ꯈꯨꯃꯟꯅꯤ ꯇꯥꯛꯅꯕ ꯑꯃꯨꯕꯅ ꯃꯄꯥꯜ ꯈꯥꯃꯦꯟ ꯆꯠꯄ ꯏꯅꯐꯤꯁꯤꯃ ꯈꯥꯎꯟ ꯑꯣꯟꯗꯨꯅ ꯌꯥꯟꯕꯤꯌꯣ ꯑꯩꯒꯤ ꯊꯃꯣꯏꯅꯁꯨ ꯄꯦꯟꯖꯅꯕ ꯇꯣꯟꯗꯣꯟ ꯁꯅꯥꯒꯤ ꯑꯊꯣꯠꯄ ꯃꯥꯏꯊꯣꯡꯗꯨ ꯌꯦꯡꯂꯒ ꯈꯨꯃꯟꯁꯨ ꯇꯞꯅ ꯈꯨꯝꯃꯤ ꯍꯣꯔꯦꯟ ꯑꯩꯒꯤ ꯃꯤꯠꯌꯦꯡꯐꯝꯗ ꯂꯩꯌꯨ ꯑꯩꯅ ꯆꯔꯤ ꯇꯠꯇꯨꯅ ꯁꯣꯔ ꯍꯣꯟꯕ ꯉꯝꯃꯛꯇ꯭ꯔꯕ ꯃꯇꯝꯗ ꯅꯪꯅ ꯑꯩꯒꯤ ꯃꯤꯠꯌꯦꯡꯐꯝꯗ ꯂꯩꯔꯕꯗꯤ ꯑꯩ ꯋꯥꯕ ꯐꯒꯗꯕ ꯃꯥꯜꯂꯤ ꯋꯥꯍꯩꯗꯨꯗ ꯅꯣꯛꯆꯩ ꯏꯕꯦꯝꯃꯗꯣ ꯂꯩꯗ꯭ꯔꯗꯤꯗꯣ ꯅꯃꯥꯡꯗ ꯃꯤꯃꯥꯡ ꯊꯣꯛꯅ ꯅꯪꯒꯤ ꯂꯩꯃꯅꯤ ꯇꯥꯛꯄ ꯉꯝꯗ꯭ꯔꯕꯁꯨ ꯅꯅꯥꯏ ꯅꯨꯕꯤꯒꯤ ꯆꯩꯔꯩ ꯐꯤꯖꯦꯠꯇꯤ ꯈꯨꯃꯟꯅꯒꯤ ꯁꯦꯠ ꯆꯥꯗꯨꯅ
लापना हुंबा हुमायगुम खुमनी बुंगोगी हुमाय ओइसगी वासक चक्रबनी नपीदुगी प्रमाण पांथै अदुदा खुमन नोकलगा पाइरबे इनफिदो लौसिल्ली अदुगा तपना मखा ताई फरे ngahak leiradi konung pungzaw yereklani chatkadaba mi sana konung mamangda khuman gi mai no pa yaroi madumak oidanaba nangna sillo dondon chalo nathau tawzaruro hairakliba wahaido tonon sana su khangi atai selungba singi mangda amadi konung gi mamangda khuman gi leisaba utkadawribani ibema singdi lairadana kolup adugi thawgal leiriba manai marsen phawba टेक्थब मखै केनगदौरिबनी मसी खंगना तोनोन सना सुकादगी प्रभाव थोखरे नुपादुसु तोनोन सनाना अहिंग चुप्प सेम सादुना पुरकपा मागी सेनब मफी मरोदुदा येंगी कांगजेगी फिजुल फुरिट खंगाव सुपनतगी खुमन येक ताकबा इना फिदु खक्तनी ट्रेडिशनल ओइरिबा नाना मथुप थोपीदुना सिट नाना तौरकलिबदो मोमोन नोक्तुना येंगलमलगा सोफा मची अमदा निंगथीजना थमलम्मी अदुगा मासु थोकी नुंगाइबा मोंदा अमदा अदुबु कुमहै लोना येंगलम्बा इबेमा अदुदी ngasisu amok thamoido machet amasu kairi tasinduna pairamba phizit phirol singado hanagum irin jana hapchilli ambhari gi thongnon sinduna chatlagi haina mai leibaga liri malangbana humjinlakliba maikei aduda yenglui ure thoknau ukhong aduda pitrai gamla mathakta thelaga thamliba ningthemgi chepau ado ngarang yai phabana haibaki matung inna कांगजेगी चेपावनी खल्लगा चेमाई अदुदी फागलुद्रे अदुबु सनाई बेमा हौजिकता निंगसिंगलक्तुना चंगसिलगा चेपाव अदो लौवी निंगथेमगी चेपावनी चुमना लौहैदे लाइबक कत्तुना लौवी इल्लिबे इसंग मचुगी इनफी अदुना मकोक्तु खजिकतंग कुपशिलगा निंगथेमबु लामना व्यवहार तौवी लोइना चेपाव अदो तपना हांगदुना पारकले मैरांग संगाइद लेरिंगे मबुंग सेलुंगबना लाइरिक मयेक ताकपीख्रबसु सेमजन साजनदुना तपना पाजबदी लत्तना पाबा ngamde मरम असिना वहाई सिंगदु तपना पारई इबीमा सिंगेल लैना येंगलगा चरै फिगे मानबलै सिंगेल लयोन येंगलगा निमशी पंथुंग मानबलै सिंगेल कोलोइदी नुरा खुदोंग लै मतिक चाबा मपू लेते खल्लुबा नहाकी समझी उरुबदा निंगथेम ऐगी बुदीबु नोंगनफमगी मसक ओइहनबिरे तांगजसना माइथोंगदा लैरांग तांगजफम ओइदुना मैरांग निंगोंग नहाकना कांगजे येंगबा लाकपबो ऐगी सना कोनुंगदै पाइ मखोइजंग नंगाइजरमगे नहाकी निंगथेम मैराबा चेपावदुगी अरोइबा मुकना चैखे येखिबगा खुमन ओंगलबी इबेमदो सोर हाइबदो थिंगतख्रे पाइरिबदो निंगथेमगी चेपावनी कावो मखै खुदना फ्रेक लाउना सबजिनखी थमोइ लका नुंगदगी निकलबा इबेमगी मिहुलना टिंग सोंगदुना ओइनबा मानबा मरोल अदुदा पापकी मसकनी खन्ना ममित चेचेत उइसिल्ले चेली इचेल अमा कोनुंगी चिदाई खुदिंगदा ईगी तुरेल अमा ngasiना kanaगी इखेंग hayengna kanagi ikhing haiba ngamde tambasу ngamde angam tanba angambina asaw khambi mahawrakpada mangkhigani thawai kaya tolaba thawai kaya di amana amabu chingthaba amana amabu yeknaba aruba wari natte sana konungi machatni siza kolupki mahaushani korongna luton karakpaga apambi hal mamtadi kethaduna phamlare मनाई अचान भी चंगक लगा इतप तपना हाइरे इबेमगी थौरांग दो माई पाकले हाइबगी नुंगाइबा पाउ अमा ननाइने पुदुना लाक्सरिये तारिबा वहाइदुदा मिकुपता माई थोंगदो मंगाल नाहेलक्तुना मांगदा खिल्लिबा मिंगसेलदुदा सक्तमदु इराई लाइना तारकले थंगनबा मिकुपता फुक हगोतुना लेपलगा इल्लिबा इना फिदो थोक हाइगतुना हाइरई चटसी ऐगी मांग थाउ ngasi anaba hangludaba yadabani haiduna manai masen anido thamoida lonna noktuna leimare bikolop yoragle ngarang da thonglaba apamin haso anaba hangba laklammi
ꯑꯅꯤꯗꯨ ꯊꯣꯡꯖꯤꯜꯂ ꯊꯩꯅꯩ ꯃꯥꯕꯨ ꯍꯥꯏꯐꯦꯠꯇ ꯈꯨꯔꯨꯝꯂꯝꯕꯗꯣ ꯍꯟꯅ ꯌꯦꯡꯂꯝꯗ ꯃꯝꯇꯥ ꯄ꯭ꯔꯕꯞ ꯆꯪꯁꯤꯜꯂꯛꯂꯦ ꯌꯦꯛꯂꯕ ꯊꯃꯣꯏꯒꯤ ꯑꯁꯦꯡꯕ ꯁꯛꯇꯝ ꯂꯣꯠꯁꯤꯟꯈ꯭ꯔꯒ ꯂꯥꯡꯁꯤꯜꯂꯕ ꯃꯥꯏꯊꯣꯡ ꯑꯃ ꯄꯨꯗꯨꯅ ꯂꯥꯛꯂꯒ ꯋꯥꯖꯕꯤ ꯁꯥꯗꯨꯅ ꯍꯪꯂꯔꯦ ꯏꯆꯦꯝꯁꯤꯕꯦꯝꯃ ꯁꯅꯈ꯭ꯌꯥ ꯏꯕꯨꯡꯉꯣꯒꯤ ꯑꯣꯏꯗ ꯐꯝꯕꯤꯗꯨꯅ ꯄꯨꯛꯅꯤꯡ ꯊꯧꯒꯠꯄꯤꯒꯗꯕ ꯅꯨꯃꯤꯠ ꯑꯁꯤꯗ ꯑꯣꯟꯊꯣꯛꯄꯗ ꯁꯍꯥꯏꯕꯗꯨꯅꯤ ꯅꯅꯥꯎ ꯑꯩꯕꯨ ꯀꯩꯗꯧꯖꯔꯛꯎꯒꯦ ꯅꯨꯡꯁꯤ ꯇꯞꯅ ꯅꯣꯛꯏ ꯐꯃꯨꯡ ꯀꯥꯡꯊꯣꯜꯗ ꯉꯥꯔꯒ ꯊꯧꯒꯜꯁꯤꯡꯅ ꯁꯦꯕꯥ ꯇꯧꯔꯝꯕꯗꯣ ꯂꯦꯞꯍꯟꯗꯨꯅ ꯈꯨꯝꯃꯤ ꯏꯅꯥꯎ ꯏꯕꯦꯝꯃ ꯂꯥꯛꯂꯤꯕ꯭ꯔꯥ ꯀꯔꯤꯒꯤ ꯂꯦꯞꯇꯨꯅ ꯂꯩꯔꯤ ꯐꯝꯃꯨꯅꯤ ꯏꯆꯦꯝꯒ ꯋꯥꯔꯤ ꯇꯧꯁꯤ ꯃꯝꯇꯥ ꯅꯣꯛꯐꯦꯠ ꯇꯧꯔꯝꯂꯒ ꯐꯃꯨꯡ ꯃꯅꯥꯛꯇ ꯊꯥꯔꯤꯕ ꯐꯝꯐꯝꯗꯨꯗ ꯏꯪꯅ ꯐꯝꯊꯩ ꯍꯥꯏꯅ ꯍꯥꯏꯅ ꯊꯧꯒꯜꯁꯤꯡꯗꯣ ꯇꯨꯡ ꯍꯜꯂꯒ ꯃꯔꯤ ꯃꯔꯤ ꯊꯣꯛꯈ꯭ꯔꯒ ꯈꯖꯤꯛꯇꯪ ꯂꯥꯞꯅ ꯂꯩꯈꯤ ꯃꯝꯇꯥꯁꯨ ꯋꯥꯖꯕ ꯃꯥꯏꯊꯣꯡ ꯎꯠꯂꯒ ꯑꯃꯨꯛ ꯇꯟꯅ ꯍꯥꯏꯔꯛꯏ ꯍꯤꯗꯥꯛ ꯂꯥꯡꯊꯛꯀꯗꯤ ꯆꯥꯕꯤꯔꯕ꯭ꯔꯥ ꯊꯧꯒꯜ ꯀꯣꯟꯅꯗ꯭ꯔꯕꯁꯨ ꯅꯅꯥꯏꯒꯤ ꯊꯧꯒꯜꯗꯒꯤ ꯊꯥꯖꯔꯛꯀꯦ ꯏꯆꯦꯝ ꯅꯥꯕ ꯌꯥꯕ ꯅꯠꯇꯦ ꯃꯤꯀꯨꯞꯇ ꯐꯍꯟꯗꯨꯅ ꯀꯥꯡꯖꯩ ꯊꯣꯛꯄꯤꯗꯕ ꯌꯥꯗꯕꯅꯤ ꯏꯆꯦꯝꯅ ꯊꯣꯛꯇ꯭ꯔꯕꯗꯤ ꯁꯅꯈ꯭ꯌꯥ ꯏꯕꯨꯡꯉꯣꯒꯤ ꯄꯨꯛꯅꯤꯡ ꯋꯥꯕꯗꯣ ꯅꯅꯥꯏꯁꯤꯡ ꯌꯦꯡꯕ ꯉꯝꯖꯔꯣꯏ ꯅꯨꯡꯁꯤ ꯅꯣꯟꯊꯗꯨꯅ ꯍꯥꯏꯐꯦꯠ ꯅꯣꯛꯏ ꯑꯗꯨꯒ ꯇꯞꯅ ꯈꯨꯝꯃꯤ ꯇꯞꯊꯧ ꯏꯅꯥꯎ ꯏꯕꯦꯝꯃ ꯀꯣꯛꯁꯤ ꯈꯖꯤꯛꯇꯪ ꯂꯨꯝꯕꯅꯤ ꯑꯍꯦꯟꯕ ꯑꯅꯥꯕ ꯅꯠꯇꯦ ꯅꯪꯅ ꯅꯆꯦꯝꯕꯨ ꯅꯨꯡꯁꯤꯕꯒꯤ ꯑꯗꯨꯛ ꯋꯥꯖꯕꯅꯤ ꯑꯗꯨꯒꯤꯁꯨ ꯃꯊꯛꯇ ꯑꯩꯗꯔ ꯅꯤꯡꯊꯦꯝꯒꯤ ꯁꯤꯖꯕꯣ ꯃꯍꯥꯛꯀꯤ ꯑꯣꯏꯗ ꯐꯝꯕꯤꯅꯕ ꯅꯤꯡꯊꯦꯝꯒꯤ ꯄꯨꯛꯅꯤꯡ ꯊꯧꯒꯠꯄꯤꯅꯕ ꯑꯄꯥꯝꯕꯤ ꯑꯃ ꯍꯦꯛꯇ ꯈꯟꯈꯤꯕꯗꯤ ꯁꯅꯈ꯭ꯌꯥ ꯏꯕꯨꯡꯉꯣꯒꯤ ꯑꯄꯥꯝꯕꯅꯤ ꯃꯝꯇꯥꯗꯨ ꯈꯣꯏꯗꯧ ꯊꯤꯠꯂꯤ ꯑꯩꯗꯤ ꯉꯝꯂꯔꯣꯏ ꯅꯍꯥꯛ ꯆꯠꯂꯨꯔꯣ ꯍꯥꯏꯕꯗꯣ ꯉꯥꯏꯕꯅꯤ ꯑꯗꯨꯕꯨ ꯇꯥꯕ ꯏꯐꯪ ꯐꯪꯗ꯭ꯔꯕꯗ ꯀꯣꯆꯤ ꯇꯧꯗꯨꯅ ꯍꯥꯏꯔꯛꯏ ꯑꯗꯨꯁꯨ ꯆꯨꯝꯂꯤꯕꯅꯤꯗꯣ ꯏꯆꯦꯝꯁꯤꯕꯦꯝꯃ ꯂꯩ ꯃꯀꯣꯜꯗ ꯂꯩꯔꯤꯕ ꯁꯤꯖ ꯃꯈꯩꯁꯦ ꯅꯤꯡꯊꯦꯝꯒꯤ ꯃꯤꯠꯌꯦꯡꯇꯕꯨ ꯉꯥꯏꯖꯔꯤꯕꯅꯤ ꯃꯄꯨꯛꯅꯤꯡ ꯄꯦꯟꯗꯕ ꯅꯨꯄꯤꯁꯤꯡꯒꯤ ꯑꯋꯥꯕꯗꯤ ꯁꯅꯈ꯭ꯌꯥ ꯏꯕꯨꯡꯉꯣꯟ ꯃꯍꯥꯛꯅꯗꯤ ꯀꯔꯝ ꯎꯕꯤꯒꯅꯤ ꯍꯥꯏꯅ ꯍꯥꯏꯅ ꯍꯥꯟꯅ ꯁꯦꯅꯥꯄꯇꯤ ꯑꯣꯏꯔꯝꯕ ꯑꯉꯣꯝ ꯅꯣꯡꯊꯣꯟꯒꯤ ꯃꯆꯥꯏꯕꯤ ꯑꯃꯁꯨ ꯁꯤꯖ ꯑꯣꯏꯅ ꯂꯥꯛꯂꯅꯤ ꯍꯥꯏꯕ ꯄꯥꯎ ꯇꯥꯖꯔꯦ ꯁꯅꯥ ꯀꯣꯅꯨꯡ ꯃꯈꯦ ꯂꯥꯡꯂꯗ꯭ꯔꯥ ꯄꯥꯈꯠꯆꯔꯦ ꯅꯅꯥꯎꯗꯤ ꯅꯨꯡꯁꯤꯗꯨ ꯅꯣꯛꯄ ꯅꯠꯇꯅ ꯎꯄꯥꯏ ꯂꯩꯈꯤꯗ꯭ꯔꯦ ꯃꯍꯨ ꯈ꯭ꯋꯥꯏꯗꯒꯤ ꯀꯟꯕ ꯂꯤꯟ ꯑꯃꯅ ꯃꯍꯨ ꯌꯥꯎꯗꯕ ꯖꯤꯕ ꯁꯥꯔꯒ ꯉꯥꯡꯂꯤꯕꯗꯨ ꯇꯥꯕꯗ ꯃꯍꯥꯛ ꯅꯣꯛꯏ ꯑꯗꯨꯒ ꯅꯨꯡꯁꯤꯅ ꯈꯪꯉꯤ ꯃꯗꯨꯗꯤ ꯃꯁꯤ ꯍꯧꯔꯛꯄꯗ ꯉꯥꯏꯔꯤ ꯂꯩꯃꯀꯣꯟꯒꯤ ꯌꯦꯡꯊꯤꯅꯕꯅ ꯁꯅꯥ ꯀꯣꯅꯨꯡ ꯃꯊꯛ ꯃꯈꯥ ꯑꯣꯜꯂꯒꯅꯤ ꯈꯪꯅ ꯈꯪꯅ ꯃꯥꯁꯨ ꯄꯥꯎꯃꯦꯜꯂꯛꯏ ꯀꯔꯝ ꯎꯒꯅꯤ ꯃꯝꯇꯥ ꯂꯩꯃꯀꯣꯜꯗ ꯂꯩꯔꯤꯕ ꯅꯨꯄꯤꯁꯤꯡꯒꯤ ꯑꯍꯣꯕ ꯊꯃꯣꯏ ꯃꯦꯟꯗꯨꯅ ꯂꯩꯔꯕꯗꯤ ꯂꯩꯕꯥꯛꯇꯤ ꯀꯔꯝ ꯇꯧꯒꯅꯤ ꯂꯩꯕꯥꯛ ꯅꯤꯡꯊꯧꯒꯤ ꯃꯐꯝꯗ ꯃꯥꯒꯤ ꯂꯩꯃꯁꯤꯡ ꯑꯃꯗꯤ ꯃꯖꯥꯏꯕꯨꯡꯉꯣ ꯃꯖꯥꯏꯕꯦꯝꯃꯁꯤꯡ ꯅꯤꯡꯊꯦꯝꯒꯤ ꯃꯐꯝꯗ ꯋꯥꯠꯄ ꯌꯥꯗꯕ ꯄꯣꯠꯁꯛ ꯑꯣꯏꯔꯕꯁꯨ ꯂꯩꯕꯥꯛ ꯄꯥꯏꯔꯤꯕ ꯅꯤꯡꯊꯧꯅ ꯀꯩꯗꯧꯅꯨꯡꯗꯁꯨ ꯑꯐꯕ ꯃꯄꯨꯔꯣꯏꯕ ꯑꯃꯗꯤ ꯑꯐꯕ ꯅꯤꯡꯊꯧ ꯃꯤꯀꯨꯞ ꯑꯃꯠꯇꯗ ꯆꯞ ꯃꯥꯟꯅꯅ ꯑꯣꯏꯕ ꯉꯝꯂꯣꯏ ꯑꯅꯤ ꯑꯁꯤꯒꯤ ꯃꯅꯨꯡꯗ ꯑꯃ ꯅꯠꯇ꯭ꯔꯒ ꯑꯃ ꯊꯃꯣꯏꯗꯒꯤ ꯂꯥꯞꯅ ꯊꯝꯂꯕ ꯃꯇꯝꯗꯗ ꯑꯣꯏꯊꯣꯛꯄ ꯉꯝꯒꯅꯤ ꯑꯗꯨꯕꯨ ꯉꯥꯏꯈꯤꯁꯤ ꯃꯝꯇꯥ ꯅꯤꯡꯊꯦꯝꯅ ꯂꯩꯃꯀꯣꯜ ꯆꯪꯂꯛꯇꯨꯅ ꯄꯨꯝꯅꯃꯛꯄꯨ ꯃꯥꯒꯤ ꯑꯣꯏꯕ ꯃꯤꯠꯌꯦꯡꯅꯅꯦ ꯌꯦꯡꯕ ꯍꯧꯔꯛꯄ ꯃꯤꯀꯨꯞ ꯑꯃꯗꯤ ꯁꯣꯏꯗꯅ ꯂꯥꯛꯈꯤꯅꯤꯗꯅ ꯃꯗꯨ ꯉꯥꯏꯕ ꯇꯥꯕꯅꯤ ꯃꯝꯇꯥꯗꯨ ꯃꯨꯟꯅ ꯇꯥꯔꯝꯂꯒ ꯋꯥꯍꯩ ꯑꯃ ꯈꯨꯝꯒꯦ ꯇꯧꯏ ꯑꯗꯨꯕꯨ ꯀꯥꯡꯂꯛꯂꯤꯕ ꯃꯥꯒꯤ ꯆꯤꯝꯕꯥꯜꯗꯒꯤ ꯃꯈꯥ ꯇꯥꯕ ꯋꯥꯍꯩ ꯇꯥꯅꯤꯡꯗ꯭ꯔꯗꯨꯅ ꯅꯨꯡꯁꯤꯅ ꯏꯪꯅ ꯄꯠꯊꯠꯂꯤ ꯐꯔꯦ ꯃꯁꯤꯅ ꯋꯥꯔꯤ ꯑꯃ ꯑꯣꯏꯈ꯭ꯔꯁꯅꯨ ꯌꯦꯡꯉꯣ ꯏꯅꯥꯎ ꯏꯕꯦꯝꯃ ꯉꯁꯤꯗꯤ ꯅꯆꯦꯝꯁꯦ ꯀꯣꯛ ꯅꯨꯡꯉꯥꯏꯇꯗꯨꯅ ꯊꯧꯒꯜꯁꯤꯡꯅ ꯁꯦꯕꯥ ꯇꯧꯔꯤꯕꯁꯤ ꯅꯪꯁꯨ ꯅꯃꯤꯠꯃꯛꯅ ꯎꯔꯝꯂꯒꯅꯤꯗꯣ ꯑꯗꯨꯅ ꯌꯦꯡꯉꯣꯏ ꯏꯅꯥꯎ ꯏꯕꯦꯝꯃꯒꯤ ꯑꯇꯣꯞꯄ ꯋꯥꯁꯛ ꯂꯩꯇ꯭ꯔꯕꯗꯤ ꯉꯁꯤ ꯀꯥꯡꯖꯩ ꯑꯁꯤꯗ ꯑꯩꯒꯤ ꯃꯍꯨꯠ ꯁꯤꯟꯗꯨꯅ ꯅꯤꯡꯊꯦꯝꯒꯤ ꯑꯣꯏꯗ ꯐꯝꯂꯨꯔꯣ ꯍꯥꯏꯕꯕꯨ ꯏꯅꯥꯎꯅ ꯀꯔꯤ ꯈꯜꯂꯤꯕ ꯋꯥꯍꯩꯗꯨꯗꯕꯨ ꯇꯥꯒꯦ ꯉꯥꯏꯔꯛꯄꯅꯤ ꯑꯗꯨꯕꯨ ꯃꯅꯨꯡ ꯃꯄꯥꯜ ꯅꯥꯏꯕ ꯁꯛꯇꯝ ꯑꯗꯨꯅ ꯃꯝꯇꯥ ꯋꯥꯖꯕ ꯁꯥꯗꯨꯅ ꯈꯨꯝꯃꯤ ꯑꯣꯟꯊꯣꯛꯄ ꯍꯥꯏꯗꯨꯅ ꯏꯆꯦꯕꯦꯝꯃ ꯅꯅꯥꯎ ꯁꯣꯏꯗꯅ ꯁꯔꯨꯛ ꯌꯥꯖꯔꯨꯒꯦ ꯍꯥꯏꯕꯕꯨ ꯊꯃꯣꯏꯁꯤꯗꯤ ꯑꯣꯟꯊꯣꯛꯅ ꯄꯦꯟꯖꯔꯣꯏꯗꯧꯔꯦ ꯅꯨꯡꯁꯤ ꯅꯣꯛꯄꯗꯃꯛ ꯅꯣꯛꯇꯨꯅ ꯇꯣꯛꯂꯦ ꯄꯥꯝꯕ ꯐꯪꯂꯕꯗ ꯃꯝꯇꯥꯁꯨ ꯊꯃꯣꯏꯗ ꯙꯣꯟꯕꯦꯟ ꯊꯤꯟꯗꯨꯅ ꯍꯔꯥꯎꯅ ꯊꯣꯛꯈ꯭ꯔꯦ ꯊꯣꯡꯖꯜ ꯍꯦꯛ ꯌꯧꯕꯒ ꯋꯥꯖꯔꯝꯕ ꯃꯥꯏꯊꯣꯡ ꯑꯣꯟꯗꯨꯅ ꯃꯅꯥꯏ ꯑꯆꯥꯟꯕꯤꯗꯨꯗ ꯆꯤꯔꯣꯜ ꯇꯧꯔꯛꯏ ꯐꯝꯂꯤꯕ ꯑꯋꯥꯡꯕ ꯃꯐꯝꯁꯤꯗꯒꯤ ꯇꯞꯅ ꯇꯞꯅ ꯆꯤꯡꯊꯒꯗꯕꯅꯤ ꯅꯤꯡꯊꯦꯝꯅ ꯁꯤꯡꯒꯥꯔꯕꯣꯛ ꯆꯥꯕ ꯌꯥꯔꯛꯂꯕ ꯃꯇꯝꯗꯨꯗꯗꯤ
lay marimbi mafamsida mamta aina mahut sindaba sukya yadabani khangluidrado karishu nataba selungbagi imungi ningolna lay marimi phamthol phamlaga ningthogi machanapi aibuna asamna lehenba wahaidu loisilamlaga phet haidoklaga chatki korona wa ton lan khiba chindol na lechil nap khiba uruk na thodang loishinba leirang na leina tu tharakba yoragli nimidang wairam haibado korong manil phanglawasu malemda mangam san khidre asunba korogi khongthangda miyoi bana makhi langsaba langzeri kangje pung adoda sanaroi che na thokna khi mafi marol jackson ningthem lengthorak tringi talakta leizaba sagol puthok-laga kangjei punggi machida hauriba hanau charong sarong thattuna mabuk thanna pizari kangjei yawba thorakpa luwang selungba mahaksu matau achanba moiranga leptuna wari shanari marupki oiba wari cherak aduda lengthorakpa ngachaibi matam phasanana pakhang ani dubu uraduna khongthang chaplepi magi matau ubada nakandagi manaina pukning phathanaba hairei mazaibi ma kanglei miyam hupna tinbagum phahallaba kangjei pungsida lamhinba kanglei kanana mazaibi magi thamogi mihul takrabadi mangjere miding ado amukta theidokpiyu manai gi wahaiduda molali shana chehatli thabalei haibi angaubi thamoina manakta changsi hairaga aina theiduna chatkadra lamhinba kanglei kanano mabema aigi thamoi mihulbo miwa oina ngangna sanu ibung sija leiriba singsigi sajaidum chahanduna tokani itungde ilo selungba singse laknarusi si haiduna mang thakre achanmi adusu upai leita tung ina jerai wari saramba pakhang ani dusu tamphasana obada non tharap tawi majaibi mahaibi dusu irang puba miting ama moirang selungbada yinglamlaga khonthok tilwang bu oina kaurai kamdau birige selungba nachim na leimarimbi oikhibadai konungdage ireng lengbirakidredo hurindi aigi jagoi sabina jagoi khude katkadauri yingbi kho haibabu yamna thillabra si haiduna moirangda cheblap yinglei mataudu khanglaba luwang ibungode ha noktuna khumlei majaibi magi wata sidi sitnana khoklaba yubi ama yongjawam da laujaro se haina pirakpasimungai nanai selungba aigidi jagoi sei haibasidi chaka totlaga chajariba nungtigi mathel amani haijaribani majaibi mado nokning libra nokning dabra khangde machin ga haipet khumjinjei luwangi henjin mama tauda pairap yinglamlaga moirang hairei majaibi ma anaye yaubidedana toina hangjaba sungamde khanjillamliba khutta fat thangtharaga oina chawbi saduna khummi haksang mana kange kanlabada thamoina solabadi kaidoruni laying binaba leitraba thamoi sibo laying binaba amai bathibada mihuldi na hana lepkrabani kochi thangba wahe tuna nupadugi charam phungatkre sor honba warak tuna koilei tuna khanglingi ingit khangba luhangna nokmi hairami pharini majaibe magi thamoi laying ba amai bado inak nakna leramba suyari hek urabadi chin khila khidanaba ta pharaga thambiyo nanai selungbadi sagol hanjaba thirukige si hairam laga hobe channa bohonaki matawda monalisha taha kalap lahowi ho ibung selungba huren jagoi soisanusiko aigi jagoi sabido chitagong sagar gi jagoi lairembi lindasana haibiduni bangla sagar mapanda jagoi aurairak pa ibi mane jagoi soinu hairisini-ko mana lauribadu taraga luwangdu tung olaga soiroi haibagum khut hairammi luwangi matauda tampha nokladuna tung amuk olakpani adubu magi marau chawba selungba adudi leiramdre maduda yinglakpada mazaibe magi midingdo angakpani tamthiraba midingdo obada thabaleina pen hairei jagoi sabining singlingei selungbana bidai nirambado tabi horamlaroido tu machalibe magi maikeida changsin khibase majaibe magi selungbadoni si haiduna thabalei moirang selungbagi maikeida koktu haifet illi
हाइना हाइना मोइरांग येंगना चंगसिलकले सना कोनुंग कामिनरबसु लंबी तोंगान नखिबना इरेन जनवरी साउदे मागी मचल इबेमना तरक तरक लेपतुना मंगक थांगतुना नाटी येंगलिबदो ओबदा चंगसिलक्तुना मांगद लेपी अदुगा नुंगशीना हाइरई नंगबु कना येंगलिबनो खुमन्न कदाई चटखिदुना नथंद लेपलिबनोने सना मबुंग उरबदा सना इबेमा खंगनोक नोकथोरई तसेंगनदी मागी मपुरोइबदो माबु फमलमु हाइरमलगा सपम चनु तोनोन सनाना चिंगदुना पोखिबदुदा इनख्रबनी मियाम ममांगदना इचम चंबा सादुना मखोइनिगी ओइबा ताइबंग अमदा चटखिबदो मासु निंगसिंगलुबदा नुंगाइता लेरंबनी अदुबु मबुंग अदुददी असेंगबा अचुंबा पाउ तमलुबा यादबना इतप तपना खुमी कांगजेगी फिरोलदो असोइबा लेरि हाइना अनौबा येंगनी चटखिबनी आइदी वाइ हाइबगी लेहौबनी वहाइदुदा चममनबा कोकलदुना नोकमी तौरगले पाखंग सिंग अदुना पाखंग ओइरबसु जुरा फारबा ngambasingdi मागी नुपी सिंगबु ओइदा पोदुना चटपा हौने मसिना मासु थौइना हंगलुबनी अदुबु मचलगी सेंदोरपो वहाइदुदा लियो तपथख्रे अमरोमदा मचलबु हंजिना येंगलुबा मिटिंगदा उरगले मदुदी थाबुम अमा मुक्सिदा सनाइबे मदु मयांग इंकंग कंगसिनबगुम तौबा अदुदा मोइरांग शेलुंगबा खोंकाप अमा चंगसिलकलगा मचलगी खजाई नामदा पाइरई अदुगा वाचन हंगी इदोरे सना थाबुम अमसिदा करिगिनो असुक सोक्सिलमीबसिदे नंगबु खुमनगी चाय सांग हैनदब्रा अइबु नुंगतिगी मथेल कोइ लांगलगा खुमनदा थिलउ हाइरिब्रा मबुंगी वहाइदुदा पुकनिंग थोकना नुंगसिजख्रे खुमनदा चटनरिबा साजत अदो मबुंगदा हाइरुरदी साथीबा मबुंगनी मना पाइबा यारोइ खंगी अदुबु थांगजिलुबा खोंथांगनी करमना हंदोकनी सनाइबे मपीगी इरा चीलबा ममित अदुना मबुंगबु येंगलगा हाइरई आई कैसु तौजदे यामना हैने मखोइगे युमदो लैबा यामना हैने अदुगा करिगिनो युमदगी अदुक मंगाल नाइना चटखिबा नंगना असुक नुंजानरमलिबा नंगबु मखोइना थीना तौब्रने सना नंगी पुकनिंग सोक्लबदी नबुंगदा हायो खुरातोना याद्रबसु नंगबु अइना लौबा लाक्लगा मोइरांग कोलुपता हानगुम नुंगाइना थमगे अदुगुम्बा वहाई अदुना माबु कना लेट्रे हाइबगी अकीबा कोकहल्लदुना ममोन नुई सना इबेमा अदुगा तपलब खुम्मी इबुंग सेलुंगबा निंगसिंगबगिनी मोइरांग कोलुप निंगसिंगबगिनी सेनु लेम्बिसु निंगसिंगी अखोइगी पुख्री मपालदगी अइना कॉम्प्लेक फांदुना अखोइगी थेबा अनीदा इंदुना हेक पिजबदुसो अइ लोइना निंगसिंगी मोइरांग नोकलदुना मचलगी ममाइद अमुकसु हन्ना नुंगशीना नानगे तौई मदुगी चेरक अदुदा तुंगदगी खंगाई हाइरई हुतना येंगबा मिटिंगदुगा मोंगदी हा हादना मोइरांग सेलुंगबगी मचल इबेमा निंगथेम अइना थिजरकपनी खोंजेलदुदा मचल मबुंग अनीदो खंगप्रेक खंगदुना लेथोरकले लेबलिबा मिसक्तो ओबदा मबुंग अदुना अमुकि हेना ग्यान मांगले मदुदी चंगकपनी महकसु तुंगदा खुद अनी पुल्लगा मागिदमक चेक्सिना थंबा कनाना सोप्पा यादबा कांगजे अदो तुंग ओइनना पाइदुना कांगजे पुंगतमना थोरकपनी मचिल मनाव अनीगी चिकथाबा वारीदा निंगथेम लेंगथोरकले हाइना लाउखिबदो मखोइना ताहौद्रे अदुबु तुंगदा लाकपा ममताना निंगथेमगी ओइदा लापतकना फमखिबगा थौसारुदबा मैराबगी मिटिंगना मचल मबुंग अनीबु उरकपनी मोइरांगबुदी हाइफेत्तमक येंगलम्मी अदुबु मागी मांगदा लेपलिबा माइथोंग अदुबुदी निंगथेमगी पाइ मचंगना येंगजरुरे अमुबा मचुगी गुलाबना पुंगना सातपगुम पुंगना लेरिबा खुमन बाबोकसिंगी मांग ओइनना फुतोकलबा कोंबिरei मचुगी मुगा इनफी अमा को कुबलब इंदुना निंगथम मनम मरक्ता पोखाइरकपा हंगाम मरु मचुगी तसेंग लबा मुगा फनिक अदुगा नारल वाइरकलबा कोरोंग मागी मंगालना माइथोंग थाजदा धम येहंदुना मबुंग शेलुंगबदा नोकमी येंगलिबा माइथोंग अदु उबदा निंगथेंगी मिहुलदी नोमाइजिंग सिंगसांग मतोंदा कोइपाइ पाइदुना लेख्रे येंगलोइ खल्लिंगमदे अमुक फटलेथोई मनाइ सिंगना वा nganglibado ningphung tai tindu yotsin mangamlakchaduna lebibi mabu amuksu yinglui adubu hojikta da ningthemgi khongthang maro lolagle manai singdu sasak thaidoktuna leihawi athing balai traba ningthemgi khongthangni
ꯊꯤꯡꯕ ꯉꯝꯗ꯭ꯔꯕ ꯋꯥꯈꯜꯒ ꯂꯣꯏꯅꯅ ꯆꯪꯉꯛꯄꯅꯤ ꯃꯆꯜ ꯃꯕꯨꯡ ꯑꯅꯤꯒꯤ ꯅꯥꯛꯇ꯫ ꯅꯤꯡꯊꯦꯝꯒꯤ ꯈꯣꯡꯊꯥꯡ ꯏꯟꯗꯨꯅ ꯌꯦꯡꯂꯛꯄ ꯃꯝꯇꯥꯒꯤ ꯃꯤꯠꯌꯦꯡꯅ ꯁꯅꯥ ꯏꯕꯦꯝꯃꯒꯤ ꯃꯥꯏꯊꯣꯡ ꯌꯧꯗ꯭ꯔꯤꯉꯩ ꯃꯩꯔꯥꯕꯒꯤ ꯐꯜꯂꯞ ꯇꯧꯕ ꯁꯕꯥꯟ ꯑꯗꯨꯅ ꯐꯠ ꯊꯆꯤꯟꯈꯤꯕꯅ ꯍꯥꯜꯂꯤ꯫ ꯃꯔꯝꯁꯤꯅ ꯃꯃꯥꯏꯗꯨ ꯅꯥꯀꯜ ꯑꯃꯗ ꯑꯃꯨꯛ ꯂꯩꯊꯣꯛꯈꯤ꯫ ꯁꯣꯔ ꯁꯝꯅꯈꯤꯗ꯭ꯔꯕ ꯁꯅꯥ ꯏꯕꯦꯝꯃꯁꯨ ꯃꯕꯨꯡꯒꯤ ꯇꯨꯡꯗ ꯂꯦꯞꯂꯤꯕ ꯃꯣꯡ ꯍꯥꯗꯕ ꯄꯤꯁꯨꯝꯅ ꯁꯨꯛꯇꯛ ꯅꯥꯇꯣꯟꯅ ꯇꯨꯝꯇꯛ ꯅꯨꯄꯥꯗ ꯅꯨꯄꯥ ꯃꯥꯜꯂꯕ ꯅꯤꯡꯊꯦꯝꯕꯨ ꯎꯕꯗ ꯄꯥꯈꯠꯆꯅ ꯇꯊꯛ ꯇꯊꯛ ꯌꯦꯡꯂꯒ ꯇꯅꯧ ꯇꯅꯧ ꯉꯧꯔꯣꯛ ꯉꯧꯕ ꯈꯨꯠꯁꯥ ꯃꯉꯥ ꯑꯗꯨꯅ ꯇꯔꯛ ꯇꯔꯛ ꯇꯍꯥ ꯇꯍꯥ ꯂꯤꯊꯣꯔꯛꯇꯨꯅ ꯐꯤꯒꯤ ꯐꯤꯖꯤ ꯄꯥꯏꯈꯠꯅ ꯃꯀꯣꯛ ꯅꯤꯡꯊꯤꯅ ꯀꯨꯞꯁꯤꯜꯂꯤ꯫ ꯅꯤꯡꯊꯦꯝꯕ ꯕꯦꯕꯥꯔ ꯇꯧꯗꯨꯅ ꯃꯥꯡꯗ ꯂꯦꯞꯁꯤꯜꯂꯝꯕ ꯃꯣꯏꯔꯥꯡꯁꯨ ꯐꯠ ꯍꯟꯗꯣꯛꯇꯨꯅ ꯍꯥꯏꯔꯛꯏ ꯅꯣꯂꯨꯛꯄ ꯃꯇꯧ ꯎꯠꯂꯝꯂꯒ, ꯅꯤꯡꯊꯦꯝ, ꯃꯣꯏꯔꯥꯡ ꯑꯩꯒꯤ ꯏꯆꯜꯅꯤ, ꯁꯦꯂꯨꯡꯕ ꯑꯩꯒꯤ ꯅꯥꯏꯇꯣꯝ ꯁꯥꯠꯄꯤ ꯏꯕꯦꯝꯃ, ꯈꯨꯃꯟ ꯌꯨꯝꯗ ꯑꯣꯡꯂꯕꯤ ꯑꯩꯒꯤ ꯏꯆꯜ ꯁꯅꯥꯅꯤ꯫ ꯂꯣꯏꯅꯃꯛ ꯐꯔꯦ, ꯑꯗꯨꯕꯨ ꯈꯨꯃꯟ ꯑꯣꯡꯂꯕꯤ ꯍꯥꯏꯔꯛꯄꯗ ꯊꯃꯣꯏꯗ ꯇꯥꯅ ꯈꯪꯊꯤꯟ ꯈꯪꯊꯤꯟ ꯊꯤꯟꯕꯒꯨꯝꯅ ꯌꯥꯝꯅ ꯅꯥꯍꯜꯂꯤ꯫ ꯃꯍꯥꯛ ꯈꯪꯈ꯭ꯔꯕꯅꯤ ꯃꯥꯅ ꯑꯁꯨꯛ ꯀꯨꯏꯅ ꯊꯤꯖꯔꯛꯄ ꯅꯨꯄꯤꯁꯦ ꯈꯨꯃꯟ ꯑꯣꯡꯂꯝꯂꯤꯕꯅꯤ꯫ ꯑꯗꯨꯕꯨ ꯊꯃꯣꯏ ꯑꯗꯨꯅ ꯌꯥꯅꯤꯡꯗꯕꯅ ꯃꯤꯡꯒꯧ ꯐꯥꯎꯕ ꯃꯄꯥꯝꯗ ꯂꯝꯗ ꯂꯩꯔꯤꯕ ꯅꯨꯔꯥ ꯑꯃꯗ ꯀꯧꯒꯗꯕ ꯃꯤꯡꯒꯧ ꯀꯧꯔꯤꯕꯅꯤ꯫ ꯅꯤꯡꯊꯦꯝꯅ ꯋꯥ ꯃꯈꯥ ꯇꯥꯔꯛꯇ꯭ꯔꯤꯉꯩ ꯇꯥꯟꯖꯥꯗ ꯃꯣꯏꯔꯥꯡ ꯁꯦꯂꯨꯡꯕꯗꯣ ꯂꯥꯞꯇꯛꯅ ꯂꯦꯞꯂꯤꯕ ꯃꯈꯨꯔꯥꯇꯣꯟ ꯐꯩꯔꯣꯏ ꯖꯥꯝꯕꯅ ꯂꯥꯛꯎ ꯍꯥꯏꯅ ꯃꯤꯠꯆꯤ ꯈꯜꯂꯛꯂꯦ꯫ ꯃꯇꯧꯗꯨꯗ ꯁꯦꯂꯨꯡꯕ ꯅꯤꯡꯊꯦꯝꯗ ꯍꯥꯏꯖꯔꯝꯂꯒ ꯊꯣꯔꯛꯏ꯫ ꯃꯕꯨꯡꯅ ꯅꯤꯡꯉꯥꯏꯗ ꯆꯠꯈ꯭ꯔꯒ ꯃꯍꯥꯛꯄꯨ ꯇꯔꯛ ꯇꯔꯛ ꯊꯝꯕꯤꯔꯝꯕꯗꯣ ꯄꯨꯛꯅꯤꯡꯗ ꯋꯥꯔꯧꯖꯩ ꯁꯅꯥ ꯏꯕꯦꯝꯃ꯫ ꯑꯗꯨꯕꯨ ꯊꯧꯔꯕ ꯅꯤꯡꯊꯦꯝꯒꯤ ꯃꯤꯠꯌꯦꯡꯗꯒꯤ ꯅꯥꯟꯊꯣꯛꯄꯗꯤ ꯉꯝꯖꯗ ꯇꯇꯨ ꯇꯇꯨ ꯂꯦꯞꯂꯤꯉꯩ ꯏꯀꯥꯏ ꯈꯪꯗꯕ ꯅꯨꯄꯥ ꯑꯗꯨꯅ ꯃꯥꯒꯤ ꯍꯧꯅꯕ ꯄꯤꯁꯨꯝ ꯍꯥꯏꯐꯦꯠ ꯁꯨꯛꯊꯔꯛꯇꯨꯅ ꯍꯥꯏꯔꯛꯏ ꯅꯨꯄꯤ ꯑꯗꯨꯒꯤ ꯌꯦꯠ ꯊꯪꯕ ꯁꯝꯖꯤꯗ ꯌꯥꯝꯅ ꯃꯨꯟꯅ ꯌꯦꯡꯂꯒ, ꯀꯔꯤꯒꯤ ꯃꯦꯂꯩ ꯆꯔꯣꯡꯅꯣ? ꯅꯨꯔꯥ ꯈꯨꯗꯣꯡꯂꯩꯗꯤ ꯀꯗꯥꯏ? ꯅꯨꯄꯤꯗꯨ ꯏꯄꯥ ꯄꯥꯈꯠꯆꯈ꯭ꯔꯦ꯫ ꯇꯧꯐꯝ ꯈꯪꯗ ꯃꯈꯨꯠꯅ ꯅꯥꯔꯨꯝꯒꯤ ꯐꯤꯖꯤ ꯄꯥꯏꯔꯒ ꯅꯣꯟꯊꯗꯨꯅ ꯈꯨꯝꯂꯛꯏ, ꯏꯄꯨꯔꯣꯏꯕ ꯈꯨꯃꯟ ꯂꯥꯛꯂꯅꯤ꯫ ꯁꯝꯖꯤꯗ ꯌꯦꯡꯂꯝꯕ ꯃꯤꯠꯌꯦꯡ ꯑꯗꯣ ꯐꯠ ꯂꯩꯊꯣꯔꯛꯂꯒ ꯃꯥꯏꯊꯣꯡꯗ ꯃꯨꯟꯅ ꯌꯦꯡꯂꯛꯏ꯫ ꯑꯩꯕꯨ ꯈꯨꯃꯟ ꯍꯪꯈꯤꯕ꯭ꯔꯥ? ꯑꯩꯅ ꯄꯤꯈꯤꯕ ꯅꯨꯔꯥ ꯈꯨꯗꯣꯡꯂꯩꯗꯨ ꯀꯔꯤꯒꯤ ꯆꯤꯜꯂꯛꯇ꯭ꯔꯤꯕꯅꯣ? ꯂꯩꯗꯨ ꯄꯥꯝꯗꯕꯒꯤꯔ ꯅꯠꯇ꯭ꯔꯒ ꯄꯤꯔꯛꯂꯤꯕ ꯑꯩꯍꯥꯛꯄꯨ ꯄꯥꯝꯗꯕꯒꯤꯔ? ꯁ꯭ꯋꯥꯏ ꯂꯥꯎꯈ꯭ꯔꯦ ꯏꯕꯦꯝꯃ ꯁꯅꯥ ꯅꯥꯀꯣꯡ ꯏꯉꯥꯡ ꯉꯥꯡꯁꯤꯜꯂꯤ꯫ ꯇꯊꯛ ꯇꯊꯛ ꯃꯤꯠꯌꯦꯡꯗꯨ ꯅꯣꯟꯊꯔꯝꯕꯗꯒꯤ ꯅꯤꯡꯊꯦꯝꯒꯤ ꯃꯥꯏꯊꯣꯡꯗ ꯌꯦꯡꯂꯛꯏ꯫ ꯁꯥꯎꯒꯦ ꯁꯥꯎꯒꯦ ꯇꯧꯔꯝꯕ ꯃꯥꯏꯊꯣꯡꯗꯨ ꯎꯕꯗ ꯁꯥꯎꯈ꯭ꯔꯕꯗꯤ ꯄꯥꯈꯠꯆꯗꯨꯅ ꯇꯍꯥ ꯇꯍꯥ ꯍꯥꯏꯖꯔꯛꯏ, ꯅꯤꯡꯊꯦꯝꯒꯤ ꯈꯨꯗꯣꯜꯕꯨ ꯅꯅꯥꯏ ꯑꯩꯅ ꯆꯤꯟꯗꯨꯅ ꯂꯥꯛꯄ ꯏꯇꯤꯛ ꯅꯠꯆꯗꯦ꯫ ꯕꯪꯂꯥ ꯁꯥꯒꯔꯗꯒꯤ ꯈꯨꯟꯖꯔꯛꯄ ꯍꯤꯔꯥ ꯀꯣꯡꯒ꯭ꯔꯦꯡ ꯃꯊꯛꯇ ꯂꯩꯇꯦꯡ ꯑꯣꯏꯅ ꯊꯝꯖꯔꯝꯂꯦ꯫ ꯅꯨꯄꯥꯗꯨ ꯁꯣꯔ ꯑꯃꯨꯛꯇꯪ ꯍꯣꯟꯊꯩ꯫ ꯁꯥꯎꯒꯟꯕ ꯃꯍꯥꯛꯇꯣ ꯁꯥꯎꯕ ꯉꯝꯗꯦ꯫ ꯃꯥꯏꯊꯣꯡ ꯑꯗꯨꯒꯤ ꯃꯃꯥꯡꯗ ꯑꯇꯦꯕ ꯁꯟ ꯂꯝꯆꯥꯒꯨꯝ ꯏꯇꯦ ꯇꯦꯊꯔꯛꯇꯨꯅ ꯍꯥꯏꯔꯛꯏ, ꯆꯤꯜꯂꯨ ꯍꯥꯏꯗꯨꯅ ꯄꯤꯕꯅꯤ, ꯅꯪꯅ ꯂꯠꯅꯔꯕꯅꯤꯅ ꯑꯩꯗꯤ ꯀꯔꯤ ꯍꯥꯏꯔꯨꯅꯤ? ꯄꯨꯝꯅꯃꯛ ꯉꯝꯕ ꯅꯤꯡꯊꯦꯝ ꯃꯍꯥꯛꯅ ꯑꯗꯨꯝꯅ ꯎꯄꯥꯏ ꯂꯩꯖꯗꯕꯒꯨꯝ ꯉꯥꯡꯂꯛꯄꯗꯣ ꯇꯥꯕꯗ ꯁꯅꯥ ꯏꯕꯦꯝꯃ ꯅꯣꯛꯅꯤꯡꯂꯛꯏ꯫ ꯑꯗꯨꯕꯨ ꯅꯣꯛꯂꯨꯔꯗꯤ ꯁꯤꯕ ꯇꯥꯔꯦ ꯈꯟꯗꯨꯅ ꯇꯨꯃꯤꯟꯅ ꯂꯩ꯫ ꯍꯟꯖꯤꯟꯅ ꯌꯦꯡꯂꯨꯕ ꯃꯤꯠꯌꯦꯡꯗ ꯅꯤꯡꯁꯤꯡꯂꯛꯏ ꯃꯈꯣꯏꯅ ꯂꯦꯞꯂꯤꯕꯗꯣ ꯈꯨꯃꯟ ꯃꯥꯏꯀꯩꯔꯣꯝꯗꯅꯤ꯫ ꯃꯔꯝꯁꯤꯅ ꯇꯞꯅ ꯈꯨꯝꯃꯤ ꯏꯇꯞ ꯇꯞꯅ, ꯁꯅꯥꯈ꯭ꯌꯥ ꯏꯕꯨꯡꯉꯣ, ꯅꯅꯥꯏ ꯑꯃꯨꯛ ꯈꯨꯃꯟ ꯏꯅꯦꯁꯤꯡꯒꯤ ꯃꯔꯛꯇ ꯆꯪꯖꯈ꯭ꯔꯒꯦ꯫ ꯀꯔꯤꯒꯤꯅꯣ? ꯑꯩꯒ ꯂꯩꯕꯁꯤ ꯅꯪꯕꯨ ꯀꯤꯕ꯭ꯔꯥ? ꯑꯩꯅ ꯅꯪꯕꯨ ꯀꯤꯅꯕ ꯃꯤꯠꯌꯦꯡ ꯌꯦꯡꯈ꯭ꯔꯕꯗꯤ ꯑꯉꯥꯎꯕ ꯅꯤꯡꯊꯦꯝꯅꯤ ꯈꯟꯗꯨꯅ ꯃꯆꯜ ꯏꯕꯦꯝꯃꯅ ꯉꯥꯛꯄꯤꯌꯨ꯫ ꯁꯅꯥ ꯏꯕꯦꯝꯃꯗꯨ ꯃꯤꯍꯨꯜ ꯈꯪꯁꯣꯡ ꯁꯣꯡꯕ ꯃꯈꯩ ꯄꯥꯈꯠꯂꯤ꯫ ꯅꯅꯥꯏꯕꯨ ꯂꯣꯏꯕ ꯏꯅꯤꯡꯊꯧꯅ ꯑꯗꯨꯝꯅ ꯉꯥꯛꯄꯤꯌꯨ ꯍꯥꯏꯗꯨꯅ ꯑꯩꯕꯨ ꯄꯥꯞ ꯂꯪꯁꯤꯟꯕꯤꯍꯟꯒꯅꯨ꯫ ꯑꯔꯥꯟꯕ ꯄꯥꯎ ꯑꯃꯅ ꯅꯨꯄꯤꯒꯤ ꯄꯨꯟꯁꯤ ꯃꯥꯡꯂꯤꯕ ꯂꯝꯗꯝ ꯑꯁꯤꯗ ꯂꯩꯃꯁꯤꯡꯗ ꯆꯜꯂꯒ ꯑꯇꯣꯞꯄ ꯅꯨꯄꯥ ꯑꯃꯒ ꯇꯔꯛ ꯇꯔꯛ ꯂꯦꯞꯇꯨꯅ ꯋꯥꯔꯤ ꯁꯥꯕꯁꯤ ꯆꯤꯟꯊꯤꯕ ꯀꯪꯂꯩ ꯀꯅꯥꯅ ꯎꯔꯒ ꯂꯥꯟꯅ ꯄꯥꯎ ꯆꯠꯈ꯭ꯔꯕꯗꯤ ꯏꯍꯥꯛꯇꯛꯇ ꯈꯨꯃꯟ ꯋꯥꯊꯣꯛ ꯑꯣꯏꯒꯅꯤ꯫ ꯋꯥꯍꯩꯁꯤꯡꯗꯨ ꯇꯥꯕꯗ ꯃꯩꯗꯤꯡꯉꯣ ꯏꯕꯨꯡꯉꯣꯗꯤ ꯈꯣꯟꯖꯦꯜ ꯊꯣꯛꯅ ꯅꯣꯛꯊꯣꯔꯛꯂꯦ꯫ ꯃꯥꯗꯤ ꯁꯨꯛꯌꯦꯡ ꯌꯦꯡꯂꯨꯗꯦ ꯑꯣꯏꯗ ꯌꯦꯠꯇ ꯀꯅꯥ ꯂꯩ, ꯃꯈꯣꯏꯅ ꯀꯗꯥꯏꯗ ꯂꯦꯞꯂꯤꯕ, ꯃꯈꯣꯏꯕꯨ ꯀꯅꯥꯅ ꯌꯦꯡꯂꯤꯕ? ꯊꯋꯥꯏꯒꯤ ꯑꯌꯦꯛꯄ ꯂꯥꯏ ꯑꯗꯨꯅ ꯃꯤꯠꯃꯥꯡꯗ ꯐꯟ ꯂꯦꯞꯇꯨꯅ ꯂꯩꯔꯕꯗ ꯀꯅꯥꯅꯣ ꯃꯍꯥꯛꯅ ꯌꯦꯡꯂꯨꯒꯗꯕ? ꯑꯗꯨꯅ ꯍꯥꯏꯔꯛꯏ ꯅꯤꯡꯉꯥꯏꯗꯅ, ꯃꯆꯜ ꯏꯕꯦꯝꯃ, ꯑꯩꯍꯥꯛꯁꯤ ꯅꯤꯡꯊꯦꯝꯅꯤ ꯀꯥꯎꯔꯕ꯭ꯔꯥ? ꯋꯥꯍꯩꯗꯨꯗ ꯁꯅꯥ ꯏꯕꯦꯝꯃꯁꯨ ꯃꯔꯧ ꯂꯩꯅ ꯅꯣꯛꯇꯨꯅ ꯋꯥꯔꯧꯅ ꯌꯦꯡꯗꯨꯅ ꯍꯥꯏꯔꯝꯃꯤ, ꯀꯔꯝꯅ ꯀꯥꯎꯒꯅꯤ? ꯄꯨꯟꯁꯤꯅ ꯂꯩꯔꯤ ꯃꯈꯩ ꯀꯥꯎꯔꯔꯣꯏ꯫ ꯇꯝꯕ
पाखंग निमित चानरोबा मंगलाना मगी वारीदा नाहकपु निंथेमनि खंगलमलबदि कोरौ नारल वायरकपा पूर्णिमा नुमित खुदिंग निंथेम पुख्री मपालदा अइना करिगी ngairuni नोकमी लेरंबा निंथेम इबुंगो माइथोंग नोंथांगना कुपख्रबा अतियागुम खमम हेमम सिनकी वहाइदुगी आथ्रदो मचा खाइन हंदोकलमु हाइबा नंग्रिंगे खुमनगिने लेमा मैरांग निंगोल अहेंबिदुदी माबु बेबार उलमलगा खुमन मनी सिंह फमलिबा बाबोंग फमफम अदोमदा चंगसिनख्रे कनागुम अमा ओइरबदी मागी मजिल थोकना चलो हाइदुना याथंग पीद्रिंगे चटख्रबदी मीदुदंदी फंगलिबनी अदुबु तुंग ओलगा चटखिबा सनाइबी मबुदी निंथेमना दंदी पीबदी निंथेम मकना फौक ngamdre मरम असिना माइथोंगदा चुमना लेथोरगले तांजा चाना मनाय अचानबा चंगलगा इतप तपना हाइररे सनखाइबुंगो कांगजेगी पुंफमदि यौरे करम तोसो हाइबनो निंथेम इबुंगो हानगु मागी कांगजेदो मखुत अनिना तुंगदा पुल्लदुना पाइरगा हाइरई याइफबा अइ ngasi कांगजे सानाररोय अइबु कांगजे सानहलनु थावाय असि मपाल थोकलगे हाइरिंगे सगोल तोंबा हौनदे सी हाइरगा माइके अमदा चटख्रे याइफबसु तिंगक येंहौवी अदुबु मिकुप अनि लेरमलगा कांगजेदि हौदबा याखिद्रे महक सानबा याररोय हाइरकपदा कनानासु हे हाइबा ngamnade कांगजेरोय सिंगदु सिंदोकनबदा तारे अदुबु साना चनिंद्रे हाइदुनसु कांगजेदा लंबा लेतबा निंथेम मागी ममांगदा सानगदबा कांगजे ओइबना कांगद्रुम हुनबगी थौरम अमा माबु पांगथोक्तबा यारोइदौरी मरम असिना मैराबा कांगजे पुंग मयाई थोरगले सानरोय सिंग अदुसु सगोल अमममदा फमलगा मागी कांगबु सिंग अदुगा पुन्ना लेरी माना मयाईदा लेदुना सगोलदा तपली चटली पंथुंगफम अदु यौनबा कांगद्रुम थारिबा मफम अदो यौरबदा मागी कादंबगा लोइनना ममाइदु तपना लेथोरगले अदुबु थौसादबा मिटिंगना खुमन माइके येंगलुबदा लवाई लुतोनगी सम चप युंखलबोय मिंगसेलना साबा थमोइबु ट्रेड लाउना मयी चटपगुम सोरदो खंथिंगी मदुदी लापतकना मागी मिटिंग फमदी हेक ओइना मोइरांग निंगोल अहेनबी अदुगी लम्हेलबा फिजी मची अमा पाइखत्तुना कांगजे नंगलरोय हाइबगी हाथो लापदा हुमागना मरिक कारिबा खुमन सेलुंबगी लुमांगदा तनौरबा खुत्सा अदुना खुनिंग कांगलप तप नपथोकलिबदो उबदा निंथेम इबुंगोदी सगोल थक्तगी वांथनिंगले सगोल मथक्ता फमलगा खुमन कोलुपता येंगलिबा मागी मिटिंगदा उबदा मनाय अचानबदुदी पाखना चिरोल तौरई लैमाय अदुदा लेपलगा सनखाइबुंगो कांगजे येबिरो ननाय सिंगाइदुना लेरे निंफुंग ताइ याइफबगी खोंजेलदो अदुबु मिटिंग मादी होंखिदे अदुगुमलबा असोइबा मिटिंग अदुना लेथक लेखा करेशु येंगदा थमोइदा फाउरिबा खंबनबगी मई अदुना मसा पुंबा चाकथेक्लक्लबदा चक्री कन्बा निंथेमगी कांगजे अतिया पक्ना हाइगत्तुना कांगद्रुम अदुदा साफो कन्ना फुथादुना कोलगा लाक्तना लंग्रे अदुबु लाइबक माना थीरिबसु थवोइना तौबा थौसिनदि नत्ता कांगद्रुम अदुगी खोंजिलदो निंथेमगी मिटिंग तुंग इनाखिदुना साफो कल्लबा नुंशित अमदगी सुहेना कन्ना खुमन कोलुपता पाइसिलगले मियां वा गाइने नक्ना लेपलंबा खुमन सेलुंबा सना इबेमबु यिंगलमदा तुंगदा लेपलिबा तोंदोन सनाबो सोकलनी पाखतना तोंदोनगी मांगदा चप लेपसिले अदुबु मांग ओइना लेपलंबा महाकना खंगलाप लापथोख्रबदा निंथेमगी लमहेनबा कांगद्रुम अदुदी सना इबेमगी लाइबक चप चाना पानख्रे मिकुपते इखेंगे सिंचाइबिगुमनी खुदक्ता वांथखि इबेमदो अदुबु लापतकना ओखिबा फिबम अदुदा कांगद्रुमना पानखिबा अदुना इबेमना सना ओइरमलबदा सगोल मथक्ता फमलंबा निंथेमना चोंथरकपगी फिबम अंगकपनी कांगजे इदु लाक्तना हुंदोकलमने हाइरगा खुमन कोलुपतमना चेंसिलगले निंथेम चेंसिलकपदा मयामदु स्वाइ लाउना हंदोकने खुमनगी थौगलसिंगना चेंसिनदुना इखेंग मेनसिलिबा सना इबेमबु मुन्ना येंगदुना पाखतना तहा चंसिलगले कनाबु हन्ना येंगलुदा कनामबु ओरुदा वांथदुना लेख्रबी महाकबु कोनखलगे मतागुम हेक नोंथरकपगा खुमन सेलुंबा प्रपप चंसिलगलगा तादुना लेरिबा इबेमबु ताप कोनखतुना फैबमनना पमखतखि मतौदुदा निंथेमगी असाउबा कांगलक्तुना करिगी सोक्लिबनो मतागुम मागी पोसक अमा खुमन सेलुंबना कोनसिनखिबगुम यामना फिंगना चंसिनगे तौवी अदुबु खांबीनबा लेइट्रबा महाकबु
ꯀꯅꯥꯅꯁꯨ ꯈꯥꯝꯕ ꯉꯝꯂꯔꯣꯏꯗꯕ ꯃꯤꯀꯨꯞ ꯑꯗꯨꯗ ꯈꯨꯠꯁꯥ ꯑꯃꯅ ꯌꯥꯝꯅ ꯇꯞꯅ ꯄꯥꯏꯔꯛꯂꯒ ꯏꯇꯞ ꯇꯞꯅ ꯍꯥꯏꯔꯛꯏ, ꯇꯞꯊꯕꯤꯌꯨ ꯁꯅꯥꯈ꯭ꯌꯥ ꯏꯕꯨꯡꯉꯣ, ꯅꯅꯥꯏ ꯁꯦꯂꯨꯡꯕꯒꯤ ꯂꯣꯏꯅꯕꯤꯕꯨ ꯅꯤꯡꯊꯦꯝꯒꯤ ꯀꯥꯡꯖꯩꯅ ꯁꯣꯛꯂꯦ ꯍꯥꯏꯕꯒꯤ ꯋꯥꯖꯕꯗꯣ ꯅꯅꯥꯏꯁꯤꯡꯅ ꯋꯥꯔꯧꯕ ꯊꯝꯂꯝꯂꯣꯏ꯫ ꯃꯩꯔꯥꯕ ꯈꯪꯌꯦꯡ ꯌꯦꯡꯂꯛꯏ, ꯅꯨꯡꯁꯤ ꯂꯦꯞꯇꯨꯅ ꯂꯩꯔꯝꯂꯦ꯫ ꯃꯥꯒꯤ ꯃꯇꯧ ꯑꯗꯨꯕꯨ ꯃꯤꯌꯥꯝꯅ ꯃꯤꯠꯌꯦꯡ ꯂꯥꯟꯅ ꯆꯠꯈꯤꯗꯅꯕ ꯁꯦꯡꯗꯣꯔꯛꯄꯅꯤ ꯍꯥꯏꯕ ꯃꯥ ꯈꯪꯂꯦ꯫ ꯅꯨꯡꯁꯤꯁꯨ ꯃꯥꯏꯊꯣꯡ ꯂꯥꯡꯁꯤꯟꯅ ꯈꯨꯃꯟꯗ ꯇꯞꯅ ꯑꯣꯟꯁꯤꯜꯂꯛꯏ꯫ ꯆꯠꯂꯣ ꯈꯨꯃꯟ, ꯊꯦꯡꯊꯔꯕꯗꯤ ꯐꯔꯔꯣꯏ, ꯏ ꯌꯥꯝꯅ ꯊꯣꯛꯂꯦ, ꯏꯕꯦꯝꯃꯕꯨ ꯊꯨꯅ ꯂꯥꯌꯦꯡꯂꯨꯔꯣ꯫ ꯈꯨꯃꯟ ꯁꯦꯡꯂꯨꯡꯕ ꯑꯅꯤꯃꯛꯇ ꯕꯦꯕꯥꯔ ꯎꯠꯂꯝꯂꯒ ꯌꯥꯝꯅ ꯊꯨꯅ ꯁꯅꯥꯏꯕꯦꯝꯃꯕꯨ ꯄꯨꯗꯨꯅ ꯆꯠꯈ꯭ꯔꯦ꯫ ꯂꯥꯏꯕꯛꯇꯒꯤ ꯆꯦꯟꯊꯔꯛꯄ ꯏꯈꯦꯡꯅ ꯃꯥꯏꯊꯣꯡ ꯊꯥꯖꯗ ꯃꯔꯤꯛ ꯃꯔꯤꯛ ꯆꯦꯟꯊꯗꯨꯅ ꯈꯨꯃꯟꯒꯤ ꯂꯦꯡꯕꯥꯟꯗ ꯉꯥꯗꯨꯅ ꯒ꯭ꯌꯥꯟ ꯃꯥꯡꯅ ꯍꯥꯏꯊꯔꯤꯕ ꯃꯥꯏꯊꯣꯡ ꯑꯗꯨ ꯎꯕꯗ ꯅꯤꯡꯊꯦꯝ ꯏꯕꯨꯡꯉꯣ ꯑꯗꯨꯗꯤ ꯅꯣꯔꯣꯛ ꯎꯕꯒ ꯃꯥꯟꯅꯈ꯭ꯔꯦ꯫ ꯈ꯭ꯋꯥꯏꯗꯒꯤ ꯍꯦꯟꯅ ꯋꯥꯔꯤꯕꯗꯤ ꯃꯍꯥꯛꯄꯨ ꯄꯝꯗꯨꯅ ꯄꯨꯔꯤꯕ ꯇꯝꯕ ꯑꯗꯨꯅ ꯀꯔꯤꯒꯤ ꯈꯨꯃꯟ ꯑꯣꯏꯔꯝꯂꯤ? ꯋꯥꯈꯜꯗ ꯆꯥꯛꯅ ꯁꯣꯜꯍꯧꯏ꯫ ꯀꯔꯤꯒꯤ ꯑꯣꯏꯔꯝꯂꯤ ꯅꯍꯥꯛꯅ ꯈꯨꯃꯟ ꯃꯥꯒꯤ ꯂꯩꯃ? ꯀꯔꯤꯒꯤ ꯑꯣꯏꯔꯝꯗꯦ ꯅꯍꯥꯛꯅ ꯅꯤꯡꯊꯦꯝ ꯑꯩꯒꯤ ꯁꯤꯖ?